Diriba maya puna bapu lolokna bhakti kachari Krishna ai sina wai khaba endirengi ningsing thoram asida ai samak saru jajaba phangba loinana wahi khadam haidok jabagi matam phangjaba sida ai jana haraujai imu manung asi Nasidagi sa hitra ki mamangdagi ay khangnajarapane malay kinaba aduda sukudak tapaw phangki adubu khudong chadaba kaya lekhibagi maranda lakpang khide ningsing thorabasida jaw phangbasida ay jamna nuaije aseng Bible shastradagi Isor wahi taminasi Thessalonica gi singlukta pone iba lairik ahan balairik pandu mari pada tara hundoi dagi tara dipan taminasi tawing basung ijina usa tarang khangna ning balai taba atay singgumna nakoi na pungning wa danaba tumkhibasinggi marida nakhoina khangdaba aikhoina pamde maramdi jisuna siba masung hingatpadu aikhoina thajarabadi adugumduna jisugi mapana tumkhibasingbasu isorna ibungoga loinana pubirakani maramdi prabhugi wahina asi aikhoina nakhoina hairi haibadi prabhu lenglakpu phauba lehoba hingliba aikhoina tumkhibasinggi mang sukha tharoi Marandi Prabhu ibungo masamak sargadagi kholauga athoiba sargadut ki khonjelga amasung isorgi peresinga makhonga loinana lengthabirakani adu Kristada sikhibasinda hana hingatkani matumaduna lehoba hingliba khoibu makhoiga loinana atiyada Prabhu ognajaranaba leichin manungda pak pukhatminagani amasung asumna aikhoina matam leiba khibikta Prabhuga loinana leiminagani maram adugidamak nakhoi amaga wahaising asina themjinnau aikhoina matam leiba khibikta Prabhuga loinana leiminagani pathokduna taminakhrab wahi takhaba aikhoi miyamgidamakta isorna nahodana bor pinabi boisadu amen Isora haijasi ai pratna tawjage nungsi thaujana thalaba ipa isor masi aikhoigi sinau endirengi ningsing thoram asida nahagi wahidagi amung nainaminabagi acha matam phanghanbire ipa nahaku thagatsabani nahagi wahi asi aikhoina nainajaba matamda nahagi thawaina aikhoi khudingbu loinabiu Masida jaw ibn hakil warbo wahai asipa aikhoina khangminaba janaba kaina maisana aliba ibung manung asibu se aikhoina themjinjaba ngadaba aikhoigi thawai goibu punsida su pangal hene na phangjaba janaba gi damakta matam asina hana lobiu sijinabiu haidana nangi amata ngairabana saibo aikhoigi kanbi amapu Prabhu Jisugi mingda nijabani amen Leikidraba aikhoigi isinau endhirena magi imung manung magi nupi magi machasing diliba aikhoi miyam asida pungning wabasi mana supam pamdi taimang pasida aikhoina jenglabadi machasingna pungning waba pamba mapa kana leibage mataleite adugunduna magi loinabina pungning waba pamba nipasi kanamata leitaw magi maru mapangsing magi thabak suminabasing kairoi likaising magi singluna pungning wabasi dhirena supam pamde haibasi aina ihan hana haidoksadengi aikhoina harauna leibasi mana jamna pamlibani adubu aikhoi mioibasi isorna sembiba matamdagi hauna happirakraba mioibagi punsiga sagonaralabadudi kaina maisa laga matamda aikhoina nungsijabi kanagubi kainaba matam asida aikoi pungning wai kaina maisa lagi
ꯃꯩꯆꯥ ꯈꯥꯡꯉꯤ ꯑꯩꯈꯣꯏꯅ ꯀꯞꯄꯤ ꯕꯥꯏꯕꯜꯗꯁꯨ ꯃꯁꯤ ꯑꯩꯈꯣꯏꯅ ꯎꯕ ꯐꯪꯉꯤ ꯑꯩꯈꯣꯏꯒꯤ ꯀꯟꯕꯤꯕ ꯃꯄꯨ ꯌꯤꯁꯨ ꯈ꯭ꯔꯤꯁꯇ ꯐꯥꯎꯕꯅ ꯃꯥꯒꯤ ꯃꯔꯨꯞ ꯂꯥꯖꯔ ꯁꯤꯕ ꯃꯇꯝꯗ ꯃꯤꯠꯂꯨꯗꯒꯤ ꯄꯤꯔꯥꯡ ꯁꯤꯊꯅ ꯀꯞꯈꯤꯕꯅꯤ ꯑꯗꯨꯅ ꯉꯁꯤꯒꯤ ꯅꯨꯃꯤꯠ ꯑꯁꯤꯗ ꯑꯩꯈꯣꯏꯅ ꯃꯤꯠꯂꯨꯗꯒꯤ ꯄꯤꯔꯥꯡ ꯁꯤꯊꯕꯗ ꯑꯀꯥꯏꯕ ꯀꯔꯤꯝ ꯂꯩꯇꯦ ꯑꯩ ꯌꯥꯝꯅ ꯍꯔꯥꯎꯖꯩ ꯑꯌꯨꯛ ꯄꯨꯡ 8ꯒꯤ ꯑꯗꯨꯋꯥꯏꯗ ꯊꯣꯛꯂꯕꯅꯤ ꯃꯊꯪ ꯙꯤꯔꯦꯟꯒꯤ ꯃꯆꯥꯁꯤꯡ ꯃꯥꯒꯤ ꯂꯣꯏꯅꯕꯤ ꯎꯕ ꯐꯪꯉꯤ ꯃꯈꯣꯏꯒꯤ ꯃꯥꯏꯊꯣꯡ ꯎꯕꯗ ꯌꯥꯝꯅ ꯍꯔꯥꯎꯖꯩ ꯏꯁꯣꯔꯅ ꯐꯖꯅ ꯂꯣꯏꯅꯕꯤꯔꯦ ꯊꯋꯥꯏꯅ ꯆꯤꯡꯕꯤꯔꯤ ꯍꯥꯏꯕꯁꯤ ꯎꯕ ꯐꯪꯉꯤ ꯌꯥꯝꯅ ꯊꯥꯒꯠꯅꯤꯡꯉꯥꯏꯅꯤ ꯍꯔꯥꯎꯅꯤꯡꯉꯥꯏꯅꯤ ꯉꯁꯤꯒꯤ ꯅꯨꯃꯤꯠ ꯑꯁꯤꯗ ꯑꯩꯈꯣꯏꯅ ꯀꯥꯏꯅ ꯃꯩꯁꯥ ꯂꯥꯡꯕ ꯃꯇꯝꯗ ꯄꯨꯛꯅꯤꯡ ꯋꯥꯕ ꯃꯇꯝꯗ ꯑꯩꯈꯣꯏꯒꯤ ꯅꯨꯡꯁꯤꯖꯔꯕ ꯀꯅꯥꯒꯨꯝꯕꯤ ꯀꯥꯏꯅꯕ ꯃꯇꯝ ꯑꯁꯤꯗ ꯑꯩꯈꯣꯏ ꯄꯨꯛꯅꯤꯡ ꯋꯥꯕ ꯖꯥꯏ ꯑꯩꯈꯣꯏ ꯀꯞꯄ ꯖꯥꯏ ꯍꯥꯏꯕ ꯑꯣꯏꯔꯒꯁꯨ ꯕꯥꯏꯕꯜ ꯁꯥꯁꯇ꯭ꯔꯗꯒꯤ ꯑꯩꯈꯣꯏꯅ ꯄꯥꯊꯣꯛꯇꯨꯅ ꯇꯥꯃꯤꯟꯅꯈꯤꯕ ꯑꯗꯨꯗ ꯑꯩꯈꯣꯏꯅ ꯄꯨꯛꯅꯤꯡ ꯋꯥꯕꯁꯤꯗꯤ ꯑꯍꯤꯡꯕ ꯑꯁꯥ ꯑꯃꯒ ꯂꯣꯏꯅꯅ ꯄꯨꯛꯅꯤꯡ ꯋꯥꯕꯅꯤ ꯑꯩꯈꯣꯏꯅ ꯀꯥꯏꯅ ꯃꯩꯁꯥ ꯂꯥꯡꯕꯁꯤ ꯑꯁꯥ ꯑꯃꯒ ꯂꯣꯏꯅꯅ ꯀꯥꯏꯅ ꯃꯩꯁꯥ ꯂꯥꯡꯕ ꯑꯩꯈꯣꯏꯅ ꯀꯅꯥꯒꯨꯝꯕꯕꯨ ꯅꯤꯡꯁꯤꯡꯗꯨꯅ ꯂꯩꯈꯤꯗ꯭ꯔꯕ ꯀꯅꯥꯒꯨꯝꯕꯕꯨ ꯅꯤꯡꯁꯤꯡꯗꯨꯅ ꯀꯞꯄ ꯇꯥꯔꯕꯁꯨ ꯑꯍꯤꯡꯕ ꯑꯁꯥꯒ ꯂꯣꯏꯅꯅ ꯑꯩꯈꯣꯏꯅ ꯀꯞꯂꯤꯕꯅꯤ ꯍꯥꯏꯕꯁꯤ ꯁꯥꯁꯇ꯭ꯔꯅ ꯃꯌꯦꯛ ꯂꯥꯅ ꯑꯩꯈꯣꯏꯗ ꯇꯝꯕꯤꯔꯤ ꯀꯔꯤꯒꯤꯗꯃꯛꯇꯅꯣ ꯇꯥꯏꯕꯪ ꯄꯥꯟꯕꯒꯤ ꯀꯟꯕꯤꯕ ꯃꯄꯨ ꯌꯤꯁꯨ ꯈ꯭ꯔꯤꯁꯇ ꯇꯥꯏꯕꯪ ꯄꯥꯟꯕꯗ ꯂꯩꯔꯤꯉꯩ ꯃꯇꯝꯗ ꯃꯥꯅ ꯑꯁꯨꯝꯅ ꯍꯥꯏꯕꯤꯔꯝꯃꯤ ꯑꯩꯗꯤ ꯍꯤꯡꯒꯠꯄ ꯑꯃꯁꯨꯡ ꯍꯤꯡꯕ ꯑꯗꯨꯅꯤ ꯑꯩꯕꯨ ꯊꯥꯖꯕ ꯃꯍꯥꯛ ꯑꯗꯨꯅ ꯁꯤꯔꯕꯁꯨ ꯍꯤꯡꯒꯅꯤ ꯍꯥꯏ ꯕꯥꯏꯕꯜ ꯁꯥꯁꯇ꯭ꯔꯗ ꯃꯁꯤ ꯃꯌꯦꯛ ꯂꯥꯅ ꯑꯩꯈꯣꯏꯅ ꯎꯕ ꯐꯪꯏ ꯑꯩꯗꯤ ꯍꯤꯡꯒꯠꯄ ꯑꯃꯁꯨꯡ ꯍꯤꯡꯕ ꯑꯗꯨꯅꯤ ꯑꯩꯕꯨ ꯊꯥꯖꯕ ꯃꯍꯥꯛ ꯑꯗꯨꯅ ꯁꯤꯔꯕꯁꯨ ꯍꯤꯡꯒꯅꯤ ꯑꯩꯈꯣꯏ ꯃꯤꯑꯣꯏꯕꯒꯤ ꯋꯥꯈꯜꯗꯒꯤ ꯀꯔꯤ ꯍꯥꯏꯔꯤꯕ ꯁꯤꯕꯨ ꯁꯤꯔꯕꯁꯨ ꯍꯤꯡꯒꯅꯤ ꯍꯥꯏꯔꯤꯕꯁꯤ ꯍꯥꯏꯅ ꯈꯟꯕ ꯌꯥꯏ ꯃꯁꯤꯒꯤ ꯃꯇꯥꯡꯁꯤ ꯇꯦꯜꯂꯞꯅ ꯑꯩꯅ ꯍꯥꯏꯗꯣꯛꯆꯒꯦ ꯄ꯭ꯔꯚꯨ ꯌꯤꯁꯨꯅ ꯃꯁꯥꯅ ꯍꯥꯏꯗꯣꯛꯄꯤꯔꯝꯕ ꯑꯗꯨ ꯆꯞ ꯆꯥꯅ ꯊꯨꯡꯍꯟꯗꯨꯅ ꯃꯍꯥꯛꯅ ꯑꯁꯤꯕꯕꯨ ꯖꯣꯏ ꯇꯧꯗꯨꯅ ꯃꯐꯝꯗꯒꯤ ꯍꯤꯡꯒꯠꯈꯤ ꯌꯤꯁꯨ ꯈ꯭ꯔꯤꯁꯇ ꯍꯥꯏꯅ ꯍꯥꯏꯅꯔꯤꯕ ꯀꯅꯥꯒꯨꯝꯕꯅꯗꯤ ꯌꯥꯝꯅꯁꯨ ꯇꯨꯀꯠꯆꯕꯤꯔꯤꯕ ꯀꯔꯦꯝꯅꯕꯤꯔꯤꯕ ꯎꯁꯤꯠꯄꯤꯗ꯭ꯔꯤꯕ ꯑꯗꯨꯒꯨꯝꯂꯕ ꯌꯤꯁꯨ ꯑꯁꯤ ꯇꯥꯏꯕꯪ ꯄꯥꯟꯕꯒꯤ ꯀꯟꯕꯤꯕ ꯃꯄꯨꯅꯤ ꯍꯥꯏꯅ ꯕꯥꯏꯕꯜ ꯁꯥꯁꯇ꯭ꯔꯅ ꯑꯩꯈꯣꯏꯗ ꯃꯌꯦꯛ ꯁꯦꯡꯅ ꯇꯥꯛꯄꯤꯔꯤ mahak karigumba akhannaba jati amagidamag lakpa nate karigumba leibak amagidamag mahak lakpa nate adubu taibang pansida leiriba mipum khudingmaki kanbiba mapuida mahak lakhibani akhoi mioibada pam chenduna afaba masak khanglabasu tawninglabasu tawba ngamdana fattababu masak khangi tukatsai tawningre hairabasu adum tawduna leiringai matamda akhoi bodu पापतगी कन्बीदुना मपुई बुगी खुयादा पुगी नन्नबगी दबक्ता ताइबंग पाना पुम्मगी कन्बियो मपुइदा यीशु ख्रिस्ता लेंबी रखिबने मादा ताइबंग पाना कुइना लेरमदे चही कुथ्रा हुंदोय खक्ता लेरमने चही कुथ्रा फावबने माजुमदा मपा मतेंग पांगदुना मचिन मनाव सिंगलोइना इमुंग मनुंगा अदुम लेरमने अदु चही कुथ्रा सुबह मतमदगी मपा ईश्वर बावदा सिनबिरप थौदा पापी सिंबु पापतगी कन्बीबगी थबग अदु माना तौबा हौखी सर्ग लेबाकी अफबो पाव कन्बीबगी अफबो पाव अदु माना संदोबा हौखी माना मागी पुंसी अदु मसागी दबक नतना मी सिंगी मतेंग पांगदा तोल तारब सिंगी मरु ओइदना अनाब कया फहन बीदना असीब फावे हिंगत हन बीदना मागी तेलब ताइबंग पुंसी अदु लेनखी अदुबो मदुदा मागी अरोइब नते पापी सिंगु पापतगी कन्बिरनबा ऐ लापने ईश्वर ऐबु थाबिरपने हाइबसि माना काउब लेते मरम अदुना पाप चेलब ऐखोइ मयाम असिना फत्तब मी ओइखब ऐखोइ सिंग असिना इसाई ओइजबन तानबा ईश्वर की अनिंगबा पाप सुखंग्रबा ईश्वर की थौगन तौनी हाय सुखंग्रबा पाप तुकचै हायगा पाप अदुम तौद्र लेरिबा कलकपन थल्लबा ऐखोइ मियोइबबु पाप तगी कन्बिरनबगी दबक्ता
ꯑꯩꯈꯣꯏꯅ ꯐꯪꯒꯗꯧꯕ ꯆꯩꯔꯥꯛ ꯑꯗꯨ ꯃꯁꯥꯅ ꯑꯩꯈꯣꯏꯒꯤ ꯏꯍꯨꯠꯁꯤꯡꯗꯨꯗ ꯊꯝꯕꯤꯔꯦ ꯀꯜꯚꯔꯤꯒꯤ ꯎ ꯀꯔꯟ ꯀ꯭ꯔꯣꯁ ꯑꯗꯨꯗ ꯃꯍꯥꯛꯄꯨ ꯄꯥꯡ ꯇꯤꯡꯕꯤꯔꯦ ꯑꯗꯨꯕꯨ ꯇꯁꯦꯡꯅꯗꯤ ꯃꯍꯥꯛ ꯃꯁꯥꯅ ꯃꯁꯥꯕꯨ ꯑꯩꯈꯣꯏꯒꯤ ꯄꯥꯞꯀꯤ ꯎꯁꯤꯟ ꯑꯣꯏꯅ ꯀꯠꯊꯣꯛꯆꯕꯅꯤ ꯏꯔꯥꯠꯄꯣꯠ ꯑꯣꯏꯅ ꯃꯁꯥꯕꯨ ꯀꯠꯊꯣꯛꯆꯕꯅꯤ ꯅꯨꯡꯁꯤꯕꯅꯤ ꯑꯣꯏꯅ ꯃꯁꯥꯕꯨ ꯀꯠꯊꯣꯛꯄꯤꯕ ꯏꯁꯣꯔꯒꯤ ꯃꯆꯥ ꯅꯤꯄꯥꯅ ꯎ ꯀꯥꯔꯟꯗ ꯄꯥꯡ ꯇꯤꯡꯗꯨꯅ ꯁꯤꯔꯦ ꯍꯥꯏꯕꯁꯤ ꯑꯉꯛꯄ ꯑꯃꯅꯤ ꯑꯗꯨꯕꯨ ꯏꯆꯤꯟ ꯏꯅꯥꯎꯁꯤꯡ ꯑꯩꯗꯤ ꯍꯤꯡꯒꯠꯄ ꯑꯃꯁꯨꯡ ꯍꯤꯡꯕ ꯑꯗꯨꯅꯤ ꯍꯥꯏꯅ ꯍꯥꯏꯕꯤꯔꯝꯕ ꯏꯁꯣꯔꯒꯤ ꯃꯆꯥ ꯏꯕꯨꯡ ꯌꯤꯁꯨ ꯈ꯭ꯔꯤꯁꯇ ꯑꯗꯨꯅ ꯃꯣꯡꯐꯝꯗ ꯐꯨꯝꯖꯤꯟꯈ꯭ꯔꯕ ꯃꯇꯨꯡ ꯍꯨꯝꯅꯤ ꯁꯨꯕ ꯅꯨꯃꯤꯠꯇ ꯃꯥꯅ ꯃꯥꯡꯖꯧꯅꯅ ꯍꯥꯏꯔꯝꯕꯒ ꯑꯗꯨ ꯆꯞ ꯆꯥꯅ ꯊꯨꯡꯍꯟꯗꯨꯅ ꯑꯁꯤꯕꯕꯨ ꯖꯣꯏ ꯇꯧꯗꯨꯅ ꯃꯣꯡꯐꯝꯗꯒꯤ ꯍꯤꯡꯒꯠꯈꯤ ꯑꯩꯈꯣꯏꯅ ꯕꯥꯏꯕꯜ ꯁꯥꯁꯇ꯭ꯔꯗ ꯄꯥꯔꯕꯗꯤ ꯌꯤꯁꯨ ꯈ꯭ꯔꯤꯁꯇꯅ ꯑꯁꯤꯕꯕꯨ ꯖꯣꯏ ꯇꯧꯗꯨꯅ ꯃꯣꯡꯐꯝꯗꯒꯤ ꯍꯤꯡꯒꯠꯈꯤꯕ ꯎꯍꯧꯕ ꯁꯥꯈꯤ ꯃꯌꯥꯝ ꯑꯃ ꯂꯩ 12ꯔꯛ ꯍꯟꯅ ꯃꯥꯅ ꯃꯁꯥꯕꯨ ꯎꯍꯟꯕꯤꯔꯝꯃꯤ ꯍꯤꯡꯒꯠꯂꯕ ꯃꯇꯨꯡꯗ ꯃꯤ ꯇꯣꯉꯥꯟ ꯇꯣꯉꯥꯟꯕꯁꯤꯡꯒꯤ ꯃꯐꯝꯗ ꯇꯣꯉꯥꯟ ꯇꯣꯉꯥꯟꯕ ꯃꯐꯝꯗ ꯑꯃꯨꯛꯇꯪꯗ ꯃꯤ 500 ꯍꯦꯟꯅ ꯇꯤꯟꯕ ꯃꯐꯝꯗꯁꯨ hingalaba matungda Yesu Kristna masabu uhan birami aduga amu sikiba leite wari laire kayada siro matungda hingatpagi wari siduk thengdei prithvi jati togan togan basingi maraktasu siro matungda amu hinglakpagi wari adum lei ekhoi medei singi wari dasu hejuna ha ko bakhangaba siro matungda amu hingatpagi wari ꯑꯗꯨꯃꯥꯏꯅ ꯏꯟꯗꯤꯌꯥꯒꯤ ꯇꯣꯉꯥꯟ ꯇꯣꯉꯥꯟꯕ ꯖꯥꯇꯤꯁꯤꯡꯒꯤ ꯃꯔꯛꯇ ꯄꯟꯖꯥꯕꯤꯁꯤꯡꯒꯤ ꯃꯔꯛꯇꯁꯨ ꯂꯩꯕꯅꯤ ꯑꯗꯨ ꯍꯥꯏꯔꯤꯕ ꯄꯨꯝꯅꯃꯛ ꯑꯁꯤꯗꯤ ꯁꯤꯔꯨꯔꯒ ꯑꯃꯨꯛ ꯍꯤꯡꯒꯠꯂꯕ ꯃꯇꯨꯡꯗ ꯑꯍꯜ ꯑꯣꯏꯔꯛꯂꯒ ꯃꯈꯣꯏ ꯑꯃꯨꯛ ꯁꯤꯈꯤ ꯄ꯭ꯔꯚꯨ ꯌꯤꯁꯨ ꯈ꯭ꯔꯤꯁꯇꯗꯤ ꯑꯗꯨꯒꯨꯝꯅ ꯑꯃꯨꯛ ꯁꯤꯈꯤꯕ ꯂꯩꯇꯦ ꯑꯁꯤꯕꯕꯨ ꯖꯣꯏ ꯇꯧꯗꯨꯅ ꯍꯤꯡꯒꯠꯂꯕ ꯃꯇꯨꯡꯗ ꯃꯍꯥꯛ ꯅꯨꯃꯤꯠ 90ꯅꯤ ꯇꯥꯏꯕꯪꯄꯥꯟꯁꯤꯗ ꯂꯩꯕꯤꯔꯝꯃꯤ mi kayagi mafamda mahagi hingatle haibasi utpirami aduga magi sebok singi magi manai singi mitmang baktada sangna sargada lekhat bikhiba maramaduna Bible sastra ai koida takpiri Yesu Krista di hingat bagi lamjamani mahana hingat khibagi maramna mabu thal thajaba mi pumnamaksu asiba bungamduna hingat kani ngasi ꯑꯩꯈꯣꯏꯒꯤ ꯏꯆꯤꯟ ꯏꯅꯥꯎ ꯊꯤꯔꯦꯟꯁꯤ ꯑꯩꯈꯣꯏꯅ ꯌꯥꯝꯅ ꯇꯦꯟꯕ ꯃꯤꯠꯌꯦꯡ ꯑꯃꯗ ꯃꯥꯅ ꯑꯩꯈꯣꯏꯕꯨ ꯊꯥꯗꯣꯛꯇꯨꯅ ꯆꯠꯈꯤꯕ ꯑꯩꯈꯣꯏ ꯃꯌꯥꯝ ꯃꯥꯒꯤ ꯄꯣꯠꯂꯣꯏꯕꯒꯤ ꯊꯧꯔꯝ ꯄꯥꯡꯊꯣꯛꯄ ꯑꯗꯨꯗꯒꯤ ꯃꯣꯡꯐꯝꯗ ꯂꯩꯔꯣꯟꯅꯨꯡꯗ ꯃꯝꯂꯕ ꯃꯣꯡꯐꯝ ꯑꯗꯨꯗ ꯃꯥꯕꯨ ꯊꯝꯈꯤꯕ ꯃꯗꯨ ꯐꯥꯎꯕꯇꯪ ꯑꯩꯈꯣꯏꯅ ꯈꯜꯂꯒꯗꯤ ꯑꯩꯈꯣꯏꯒꯤ ꯄꯨꯟꯁꯤꯁꯤ ꯑꯃꯃꯅ ꯊꯜꯂꯤ ꯄꯨꯛꯅꯤꯡ ꯋꯥꯕꯅ ꯊꯜꯂꯤ ꯑꯗꯨꯕꯨ ꯕꯥꯏꯕꯜ ꯁꯥꯁꯇ꯭ꯔꯅꯗꯤ ꯑꯩꯈꯣꯏꯒꯤ ꯃꯤꯠꯌꯦꯡ ꯇꯦꯟꯕꯁꯤ ꯇꯥꯕꯤꯗꯦ ꯁꯥꯡꯅ ꯂꯣꯝꯕ ꯅꯥꯏꯗꯕ ꯃꯇꯝ ꯐꯥꯎꯕ ꯌꯦꯡꯅꯅꯕ ꯑꯩꯈꯣꯏꯅ ꯇꯠꯇꯅ ꯅꯤꯡꯁꯤꯡꯕꯤꯔꯤ ꯃꯗꯨꯗꯤ ꯀꯩꯅꯣ ꯍꯥꯏꯕꯗ ꯄ꯭ꯔꯚꯨ ꯌꯤꯁꯨ ꯈ꯭ꯔꯤꯁꯇ ꯆꯪꯅ ꯁꯔꯒꯗ ꯂꯦꯡꯈꯠꯄꯤꯈ꯭ꯔꯕ ꯃꯍꯥꯛ ꯑꯗꯨ ꯑꯃꯨꯛ ꯍꯟꯅ ꯂꯦꯡꯕꯤꯔꯛꯀꯅꯤ ꯌꯤꯁꯨ ꯈ꯭ꯔꯤꯁꯇ ꯑꯃꯨꯛ ꯍꯟꯅ ꯂꯥꯛꯄꯤꯒꯅꯤ ꯉꯁꯥꯏ ꯑꯩꯈꯣꯏꯒꯤ ꯙꯤꯔꯦꯟꯅ ꯌꯥꯝꯅ ꯄꯥꯝꯖꯔꯝꯕ ꯏꯁꯩ ꯑꯩꯒꯤ ꯄꯨꯟꯁꯤ ꯑꯁꯤꯗ ꯌꯤꯁꯨ ꯑꯃꯨꯛ ꯎꯈꯤꯅꯤ ꯍꯥꯏꯅ ꯑꯩꯈꯣꯏꯅ ꯁꯛꯈꯤꯕ ꯕꯥꯏꯕꯜꯗꯁꯨ ꯌꯥꯎꯏ Yesu Krista masama haibira ma amu hana lengbirakani haida aduna Prabhu Yesu na amu hana lengbirakpa matamda numit aduni kanana sukhangde Prabhu Yesu na ai sa na sukhangde ne sargadusin na sukhangde ipa isor khakna khang mana zakiba matamda mana thabiba matamda adungai aina lakhiba adugumna isor zakiba matamda amu lakadoriba Bible sastra aikoida tambiba sidi Yisuna amuk hana lengpirappa matamda sargadu singi khonjelga loinana pere singagi khonjelga loinana sargadu mayamna thoganduna mana lengpirappa matam aduda sikhaba aikoigi ichin inausing mongphamda leiri haina aikoina khallibasing loina asiba bungamduna hingatkani aduga hingna lehauba aikoi mayam hingatlabasingga punna Prabhu Yesu Krista bo aikoina okminnagani masi Bible sastra aikoida tambi adunane aikoi pungning waba jai mecha khaba jai aikoi kappa jai
ꯑꯗꯨꯕꯨ ꯑꯩꯈꯣꯏꯅ ꯃꯩꯆꯥꯛ ꯈꯥꯡꯕ ꯑꯁꯤ ꯑꯍꯤꯡꯕ ꯑꯁꯥ ꯑꯃꯒ ꯂꯣꯏꯅꯅ ꯑꯩꯈꯣꯏꯅ ꯈꯥꯡꯕꯅꯤ ꯃꯗꯨꯒꯤ ꯑꯍꯤꯡꯕ ꯑꯁꯥꯗꯨꯗꯤ ꯀꯔꯤꯅꯣ ꯇꯥꯏꯕꯪꯄꯥꯟꯁꯤꯗ ꯑꯩꯈꯣꯏ ꯃꯤꯑꯣꯏꯕꯅ ꯑꯁꯥ ꯀꯌꯥ ꯇꯧꯕꯖꯥꯏ ꯑꯗꯨꯕꯨ ꯁꯨꯛꯑꯣꯏ ꯑꯣꯏꯊꯣꯛꯂꯣꯏꯗꯧꯕ ꯑꯁꯥꯁꯨ ꯌꯥꯎꯗꯕ ꯅꯠꯇꯦ ꯀꯅꯥꯒꯨꯝꯕꯗꯤ ꯑꯁꯥ ꯑꯃꯗ ꯑꯗꯨꯝ ꯍꯤꯡꯖꯕ ꯆꯍꯤ ꯀꯌꯥ ꯀꯨꯏꯅ ꯍꯤꯡꯖꯔꯕ ꯍꯥꯏꯔꯤꯕ ꯑꯁꯥ ꯑꯁꯤ ꯊꯨꯡꯍꯟꯕ ꯉꯝꯗꯅ ꯃꯄꯨꯡ ꯐꯥꯍꯟꯕ ꯉꯝꯗꯅ 시기우수 자우더라. 바이올사스는 아힘바사 하이버시디 마이온 떼벌레이트라바 깡벌레이트라바 아돔 힘드는 레이바 아사들이 소이드는 톡라가도 아두다 에코이기 이시는 나오디 렌시 प्रभु यीशु ख्रिस्टना वदले बिरक्पा मतमदा असिबु जोय तौदना मुफमदगी मासु हिंगतकनी मरंदि माना थाजखिबा माना तुंग इंजखिबा ताइबन पादगी कनबियो मपु हिंगतबगी लमजांग अदुना असिबु जोय तौदना हिंगतखिबगी मरमना मा मसाना सु अइने हिंगतपगुमना कोइसु हिंगतकनी हाइना हाइरमबगी मरमना मा हिंगतकनी एकोइ लोइना उदागनी प्रभु यीशु से कहीं भी लागा दो ना कोई खम नहीं माना लाम दायना थोका दबा असी थोका नहीं अदू उगनी है रम सिंधी ओए तो उबा हो रहा माना लागा दो मतलब सिदो बगे लाथो की बनती नमी तो इकोई न खम दे है बस नो बगे नक्सल नहीं बन मधुकी नमी दादू तो इकोई सी करी को बा हिंगना लेबा ओए बता रहा सु हिंगत लाबा पुन नबका इकोई को ना प्रभु यीशु ने लाख दिए थे कोई करीबुबा सीखी बथोकलबसु ऐखोई सु हिंगतकन मरमदि प्रभु ने हिंगतबगी मरमना ऐखोई सोयदने हिंगतकन अदुना हिंगतलब मतुंगदा ऐखोई लोइना सर्गदा यीशु ख्रिस्टबु थाजब मिसिंग हिंगबगी लारिकदा ममिंग जावरब मिसिंग ईश्वर की मचाई बुगो यीशु ख्रिस्त की मसादगी सिंथरपा असिंबा ईना पाप चांथोकचरबा लुथोकचरबा मी खुदिंग सरगदा प्रभु यीशु को लोइनादा चन्मिनगनी हाइरिबा सरगसिदि तोंगा मोंदा बाइबलदा फोंदोपिरि मागी प्रभु यीशु की मनाई जोहान को वमनदि मयेक सेंगा पाटमोस हाइरिबा इथक्ता माबु कलापानी थाबा दुवाइना थाना थंबिबा मतम अदुदा उखिबा जोहानसी यीशु की वपाव संदोकनो यीशु की मरमदा गांगनो हाइना कन्न थिंगसो अदुम संदोकपा दुम गांगबगी मरमदा मसी हातरि जाररोय हाइना निंथौगी जाथंदगी मतंदगी थाव हातनबा चफु अचौचौ खरुम अचौचौ मयाम लेदरबी मदि खरुमदो थाव हापला लामना ललमसिंदा पुरा चटपने अदुगुबा खरुम अचौबमा थाव से ब्रम सौदा मेदा फुटोगा सालगा मदुदा खरुमदुदा हाइजले अदगी जोहान से मदुदा हपचले मखुम फदना कुपसले फरे मासी जगरसन यीशु की मरमदा संदोकनो हाइगनो हाइजातने अदु मादी प्रभु यीशु ख्रिस्ट की थवाइना दुम लोइना बिबा सर्गदु सिंगा सेंदिबा ओइबगी मरदा थावगी मेसासु अमत्ता फावदि मसाद खोरी मचेना फाव फावदि अदुदेदी खरुमंग दे थोरगेमा कइनो मसी तो थाव साबना बो हात तो गम मसी स्वाइ थम्बा जारोय हना एखोइ ब्रिटिश पाइने कलापानी थाव तो माइना अमु हलक गम दरबा मफम पाट मोस हाइ बे थ बी फौ तादबा अदुदा थाखिबा मी मयाम सीख्रबसिंग अदुगी सरुगा रुदा बी थनबा नुआइतबा अकीबगी मसक फमलबा मफम अदुदा माबो थाबी मानि दो चला जाम नुआइ मरंदी मानो थाजरिबा प्रभु यीशु अदुना मांगोंदा उहनबिबा विजन मेया मांगोंदा उहनबि सर्ग सिमाना एक सीनु उखि तोगा मोंदा माना फोंदोपिरम अमखक अइना हाइदोकसे मदुदि कइनो हाइबदा सीबगी वांगदा शहर अमले सीबगी वांगदा शहर अमले रि हाइबस फोंदोपिबगी लाइरिकता प्रभु यीशु की मनाई यीशु ने उखिबदुदा जावबने ताइबंपास शहर कया अमले फजरबा शहर अंगंग शहर नुआई हाइदबिना सिंथानरिबा शहर कया अमले मदुदि ताइबंपान की ओइबने तुम कोइदबने खरनी की ओइबने नोमल ओइना मांगिगदोबने अदुबो सीबगी वांगदा
ꯃꯣꯡꯐꯝꯒꯤ ꯋꯥꯡꯃꯗꯁꯨ ꯏꯁꯣꯔꯅ ꯁꯍꯔ ꯑꯃ ꯊꯧꯔꯥꯡ ꯇꯧꯕꯤꯔꯦ ꯍꯥꯏꯔꯤꯕ ꯁꯍꯔ ꯑꯁꯤ ꯁꯤꯕꯒꯤ ꯋꯥꯡꯃꯗ ꯂꯩꯔꯤꯕ ꯁꯍꯔ ꯑꯗꯨꯅꯤ ꯍꯥꯏꯔꯤꯕ ꯁꯍꯔ ꯑꯁꯤ ꯑꯇꯩ ꯀꯔꯤꯁꯨ ꯅꯠꯇꯦ ꯁꯔꯒ ꯍꯥꯏꯅ ꯑꯩꯈꯣꯏꯅ ꯍꯥꯏꯅꯔꯤꯕ ꯄ꯭ꯔꯤꯊꯤꯕꯤꯒꯤ ꯙꯔꯃ ꯈꯨꯗꯤꯡꯒꯤ ꯁꯥꯁꯇ꯭ꯔꯗꯁꯨ ꯌꯥꯎꯔꯤꯕ ꯃꯤ ꯑꯌꯥꯝꯕꯅ ꯑꯁꯥ ꯇꯧꯅꯔꯤꯕ ꯑꯗꯨꯒꯨꯝꯂꯕ ꯁꯔꯒ ꯑꯗꯨꯅꯤ ꯁꯤꯕꯒꯤ ꯋꯥꯡꯃꯗ ꯂꯩꯔꯤꯕ ꯁꯍꯔ ꯍꯥꯏꯕꯗꯨ ꯃꯗꯨ 바이블 사전에 ꯑꯩꯈꯣꯏꯗ ꯇꯝꯕꯤꯕꯒꯤ ꯃꯇꯨꯡ ꯏꯟꯅꯗꯤ ꯏꯁꯣꯔꯅ ꯃꯆꯥ ꯏꯕꯨꯡꯉꯣ ꯌꯤꯁꯨ ꯈ꯭ꯔꯤꯁꯇꯕꯨ ꯊꯥꯖꯕ ꯃꯤꯁꯤꯡꯅ ꯂꯩꯅꯅꯕꯒꯤꯗꯃꯛꯇ ꯊꯧꯔꯥꯡ ꯇꯧꯕꯤꯈ꯭ꯔꯕ ꯃꯐꯝꯅꯤ ꯄ꯭ꯔꯚꯨ ꯌꯤꯁꯨꯅꯁꯨ ꯑꯩꯅ ꯍꯧꯖꯤꯛ ꯆꯠꯀꯗꯧꯔꯤꯕꯁꯦ ꯅꯈꯣꯏꯒꯤꯗꯃꯛ ꯃꯐꯝ ꯊꯧꯔꯥꯡ ꯇꯧꯅꯕ ꯆꯠꯂꯤꯕꯅꯤ ꯅꯈꯣꯏꯒꯤꯗꯃꯛ ꯃꯐꯝ ꯊꯧꯔꯥꯡ ꯇꯧꯔꯕ ꯃꯇꯨꯡꯗ ꯑꯩꯅ ꯑꯃꯨꯛ ꯂꯥꯛꯇꯨꯅ ꯅꯈꯣꯏꯕꯨ ꯃꯐꯝ ꯑꯗꯨꯗ ꯄꯨꯕꯤꯒꯅꯤ ꯍꯥꯏꯅ ꯃꯌꯦꯛ ꯁꯦꯡꯅ ꯍꯥꯏꯕꯤꯔꯝꯃꯤ ꯅꯈꯣꯏꯒꯤ ꯄꯨꯛꯅꯤꯡ ꯋꯥꯂꯥꯡ ꯋꯥꯟꯁꯥꯕ ꯇꯧꯕꯁꯅꯨ ꯏꯁꯣꯔꯕꯨ ꯊꯥꯖꯧ ꯑꯩꯕꯨꯁꯨ ꯊꯥꯖꯧ ꯅꯈꯣꯏꯒꯤꯗꯃꯛ ꯃꯐꯝ ꯊꯧꯔꯥꯡ ꯇꯧꯕ ꯆꯠꯂꯤꯕꯅꯤꯅꯦ ꯅꯈꯣꯏꯒꯤꯗꯃꯛ ꯃꯐꯝ ꯊꯧꯔꯥꯡ ꯇꯧꯔꯕ ꯃꯇꯨꯡꯗ ꯑꯩ ꯑꯃꯨꯛ ꯍꯟꯅ ꯂꯥꯛꯀꯅꯤ ꯑꯗꯨꯒ ꯅꯈꯣꯏꯕꯨ ꯃꯐꯝ ꯑꯗꯨꯗ ꯑꯩꯅ ꯄꯨꯕꯤꯒꯅꯤ 바이블 ꯁꯥꯁꯇ꯭ꯔꯗꯒꯤ ꯑꯩꯅ ꯄꯥꯊꯣꯛꯆꯈꯤꯕ ꯑꯗꯨꯗ ꯑꯩꯈꯣꯏ ꯅꯣꯡꯃ ꯅꯥꯏꯗꯅ ꯏꯕꯨꯡꯉꯣꯒ ꯂꯣꯏꯅꯅ ꯂꯩꯃꯤꯟꯅꯒꯅꯤ ꯍꯥꯏꯕ ꯑꯃ ꯃꯗꯨ ꯉꯁꯤꯒꯤ ꯑꯩꯈꯣꯏꯒꯤ ꯋꯥꯄꯥꯎ ꯑꯁꯤꯒꯤ ꯍꯤꯔꯝ ꯑꯣꯏꯅ ꯑꯩꯅ ꯄꯨꯛꯅꯤꯡꯗ ꯈꯟꯗꯣꯛꯆꯕꯅꯤ ꯑꯗꯨꯒꯨꯝꯂꯕ ꯁꯤꯕꯒꯤ ꯋꯥꯡꯃꯗ ꯂꯩꯔꯤꯕ ꯁꯍꯔ ꯅꯤꯡꯊꯤꯔꯕ ꯁꯍꯔ ꯇꯥꯏꯕꯪ ꯄꯥꯟꯕꯒꯤ ꯁꯍꯔꯁꯤꯡꯅ ꯃꯗꯨꯒꯤ ꯐꯖꯕꯁꯤ ꯆꯧꯕ ꯉꯝꯃꯔꯣꯏꯗꯧꯕ ꯃꯤꯑꯣꯏꯕꯒꯤ ꯂꯩꯇꯣꯟꯅꯁꯨ ꯐꯣꯡꯗꯣꯛꯄ ꯉꯝꯃꯔꯣꯏꯗꯕ ꯖꯣꯍꯥꯟ ꯃꯁꯥꯅ ꯎꯔꯁꯨ ꯃꯥꯒꯤ ꯂꯩꯇꯣꯟꯅ ꯐꯣꯡꯗꯣꯛꯄ ꯉꯝꯈꯤꯗꯦ ꯃꯥꯅ ꯃꯗꯨꯒꯤ ꯃꯔꯝꯗ ꯏꯔꯝꯕꯁꯨ ꯃꯥꯅ ꯎꯔꯤꯕ ꯑꯗꯨꯃꯛ ꯃꯌꯦꯛ ꯁꯦꯡꯅ ꯃꯥꯅ ꯐꯣꯡꯗꯣꯛꯄ ꯉꯝꯈꯤꯗꯦ ꯑꯗꯨꯒꯨꯝꯂꯕ ꯁꯍꯔ ꯑꯉꯛꯄ ꯁꯍꯔ ꯍꯤꯔꯥ ꯃꯅꯤ ꯃꯨꯛꯇꯥꯅ ꯊꯜꯂꯕ ꯑꯇꯥꯡꯕ ꯃꯈꯜ ꯃꯈꯜꯒꯤ ꯅꯨꯡꯅ ꯂꯩꯇꯦꯡꯕ ꯑꯉꯛꯄ ꯁꯍꯔ ꯃꯤꯠꯇꯒꯤ ꯄꯤ ꯇꯥꯕ ꯂꯩꯔꯔꯣꯏꯗꯧꯕ ꯉꯁꯤ ꯑꯩꯈꯣꯏ ꯇꯥꯏꯕꯪ ꯄꯥꯁꯇ ꯇꯥꯏꯕꯪꯗ ꯂꯩꯔꯤꯉꯩꯗꯗꯤ ꯀꯥꯏꯅ ꯃꯩꯁꯥ ꯂꯥꯛꯄ ꯃꯇꯝꯗ ꯑꯩꯈꯣꯏꯒꯤ ꯃꯤꯠꯂꯨꯗꯒꯤ ꯄꯤꯔꯥꯡ ꯁꯤꯟꯊꯈꯤꯕ ꯈꯪꯍꯧꯗꯦ ꯙꯤꯔꯦꯟꯒꯤ ꯃꯆꯥꯅꯨꯄꯤꯁꯤꯡꯁꯨ ꯉꯁꯥꯏꯁꯤꯗ ꯐꯝꯃꯤꯉꯩꯗ ꯈꯣꯟꯖꯦꯜ ꯊꯣꯛꯅ ꯀꯞꯇ꯭ꯔꯕꯁꯨ ꯃꯈꯣꯏꯒꯤ ꯃꯤꯠꯂꯨꯗꯒꯤ ꯄꯤꯔꯥꯡ ꯁꯤꯟꯊꯕ ꯑꯩꯅ ꯎꯏ ꯑꯗꯨꯕꯨ ꯁꯤꯕꯒꯤ ꯋꯥꯡꯃꯗ ꯂꯩꯔꯤꯕ ꯁꯍꯔ ꯑꯗꯨꯗꯗꯤ ꯃꯗꯨꯗ ꯆꯪꯕ ꯀꯟꯅ ꯑꯃꯠꯇꯒꯤ ꯃꯤꯠꯇꯒꯤ ꯃꯤꯠꯂꯨꯗꯒꯤ ꯄꯤꯔꯥꯡ ꯁꯤꯟꯊꯕ ꯈꯛ ꯂꯩꯔꯔꯣꯏ 바이블 ꯁꯥꯁꯇ꯭ꯔꯅ ꯑꯩꯈꯣꯏꯗ ꯇꯝꯕꯤꯔꯤ ꯇꯥꯏꯕꯪ ꯄꯥꯟꯗ ꯂꯩꯔꯤꯉꯩꯗ ꯑꯩꯈꯣꯏꯅ ꯃꯩꯆꯥꯛ ꯈꯥꯡꯉꯤ ꯅꯨꯡꯁꯥꯒꯤ ꯃꯩꯁꯥꯁꯨ ꯈꯥꯡꯉꯤ ꯑꯀꯟꯕ ꯃꯩꯒꯤ ꯃꯩꯁꯥꯁꯨ ꯈꯥꯡꯉꯤ ꯍꯛꯆꯥꯡꯅ ꯃꯩꯁꯥ ꯈꯥꯡꯕꯇ ꯅꯠꯇꯅ ꯑꯩꯈꯣꯏꯒꯤ ꯄꯨꯛꯅꯤꯡꯅ ꯑꯋꯥ ꯃꯩꯁꯥ ꯈꯥꯡꯕ ꯃꯇꯝꯁꯨ ꯌꯥꯝꯅ ꯂꯥꯛꯏ ꯑꯗꯨꯕꯨ ꯃꯩꯆꯥꯛ ꯑꯃꯠꯇꯅ ꯑꯋꯥꯕ ꯄꯤꯔꯣꯏꯗꯧꯕ ꯁꯤꯕꯒꯤ ꯋꯥꯡꯃꯗ ꯂꯩꯔꯤꯕ ꯁꯍꯔ ꯁꯔꯒ ꯑꯗꯨꯅꯤ ꯍꯥꯏꯔꯤꯕ ꯃꯐꯝꯁꯤ ꯄ꯭ꯔꯚꯨ ꯌꯤꯁꯨ ꯊꯥꯖꯕ ꯃꯤꯁꯤꯡꯕꯨ ꯊꯝꯅꯅꯕꯒꯤꯗꯃꯛꯇ ꯏꯁꯣꯔꯅ ꯊꯧꯔꯥꯡ ꯇꯧꯕꯤꯕꯅꯤ ꯑꯩꯈꯣꯏꯒꯤ ꯃꯔꯨꯞ ꯙꯤꯔꯦꯟ ꯏꯆꯤꯟ ꯏꯅꯥꯎ ꯑꯣꯏꯈ꯭ꯔꯕ ꯈ꯭ꯔꯤꯁꯇꯗ ꯏꯆꯤꯟ ꯏꯅꯥꯎ ꯑꯣꯏꯈ꯭ꯔꯕ ꯃꯍꯥꯛꯁꯤ ꯊꯥꯖꯕ ꯌꯥꯝꯅ ꯆꯦꯠꯄꯅꯤ ꯃꯥꯒꯤ ꯄꯨꯟꯁꯤꯗ ꯃꯥꯅ ꯃꯤ ꯑꯃꯠꯇꯗ ꯍꯪꯒꯠꯅ ꯋꯥ ꯉꯥꯡꯕꯁꯤ ꯑꯩꯅ ꯎꯈꯤꯕ ꯂꯩꯇꯦ ꯏꯪꯅ ꯇꯞꯅ ꯋꯥꯔꯤ ꯁꯥꯟꯅꯕ ꯌꯥꯕ ꯃꯉꯣꯟꯗ ꯁꯤꯟꯅꯕ ꯊꯧꯗꯥꯡ ꯈꯨꯗꯤꯡꯃꯛꯁꯨ ꯊꯥꯖꯕ ꯌꯥꯝꯅ ꯄꯥꯡꯊꯣꯛꯄ ꯑꯗꯨꯒꯨꯝꯕ ꯃꯤꯅꯤ ꯃꯥꯅ ꯌꯤꯁꯨ ꯈ꯭ꯔꯤꯁꯇꯕꯨ ꯀꯩꯗꯧꯅꯨꯡꯗ ꯅꯤꯡꯍꯟꯅꯕ ꯇꯧꯈꯤꯗꯦ ꯊꯥꯗꯣꯛꯄ ꯇꯧꯈꯤꯗꯦ ꯄ꯭ꯔꯚꯨ ꯌꯤꯁꯨꯕꯨ ꯃꯥꯅ ꯀꯟꯕꯤꯕ ꯃꯄꯨꯅꯤ ꯍꯥꯏꯅ ꯊꯃꯣꯏ ꯁꯦꯡꯅ ꯂꯧꯁꯤꯟꯖꯕꯒꯤ ꯃꯔꯝꯅ ꯍꯥꯏꯔꯤꯕ ꯁꯤꯕꯒꯤ ꯋꯥꯡꯃꯗ ꯂꯩꯔꯤꯕ ꯁꯍꯔ ꯑꯁꯤꯗ ꯃꯥꯁꯨ ꯁꯣꯏꯗꯅ ꯂꯩꯒꯅꯤ ꯃꯥ ꯃꯇꯣꯝꯇ ꯅꯠꯇꯦ 바이블 ꯁꯥꯁꯇ꯭ꯔꯅ ꯍꯥꯏ ꯅꯣꯡꯃ ꯅꯥꯏꯗꯅ ꯑꯩꯈꯣꯏꯅ ꯏꯕꯨꯡꯉꯣꯒ ꯂꯣꯏꯅꯅ ꯃꯐꯝ ꯑꯗꯨꯗ ꯂꯩꯃꯤꯟꯅꯒꯅꯤ ꯑꯩꯈꯣꯏ ꯂꯣꯏꯅ ꯌꯤꯁꯨ ꯈ꯭ꯔꯤꯁꯇ ꯊꯥꯖꯕꯁꯤꯡ ꯄ꯭ꯔꯚꯨ ꯌꯤꯁꯨ ꯈ꯭ꯔꯤꯁꯇꯒꯤ ꯃꯁꯥꯗꯒꯤ ꯁꯤꯟꯊꯔꯛꯄ ꯑꯁꯦꯡꯕ ꯏꯅ ꯄꯥꯞ ꯆꯥꯝꯊꯣꯛꯆꯔꯕ ꯂꯨꯊꯣꯛꯆꯔꯕ ꯁꯦꯡꯗꯣꯛꯆꯔꯕ ꯃꯤ ꯈꯨꯗꯤꯡꯃꯛꯅ ꯑꯩꯈꯣꯏꯒꯤ ꯄ꯭ꯔꯚꯨꯒ ꯂꯣꯏꯅꯅ ꯏꯁꯣꯔꯒꯤ ꯅꯥꯛꯇ ꯁꯤꯕꯒꯤ ꯋꯥꯡꯃꯗ ꯂꯩꯔꯤꯕ ꯁꯍꯔ ꯁꯔꯒ ꯑꯗꯨꯗ ꯂꯩꯃꯤꯟꯅꯒꯅꯤ ꯉꯁꯤ ꯑꯣꯖꯥ ꯙꯤꯔꯦꯟꯒꯤ ꯅꯨꯄꯤꯅꯁꯨ ꯉꯁꯥꯏ ꯃꯥꯒꯤ ꯋꯥꯔꯤ ꯍꯥꯏꯗꯣꯛꯄꯗ ꯃꯈꯣꯏ ꯂꯨꯍꯣꯡꯕꯒꯤ ꯃꯇꯥꯡꯁꯤ ꯌꯧꯔꯛꯄꯗ ꯃꯥ ꯀꯞꯄꯤ ꯆꯍꯤ ꯑꯁꯨꯛ ꯀꯨꯏꯅ ꯌꯨꯝ ꯄꯥꯟꯃꯤꯟꯅꯔꯛꯂꯕꯗ ꯃꯥ ꯀꯥꯎꯕ ꯁꯣꯏꯗꯅ ꯋꯥꯒꯅꯤ ꯅꯤꯡꯁꯤꯡꯂꯕ ꯈꯨꯗꯤꯡꯒꯤ ꯄꯨꯛꯅꯤꯡ ꯋꯥꯒꯅꯤ ꯑꯗꯨꯕꯨ ꯑꯩꯈꯣꯏꯅ ꯑꯃꯨꯛ ꯍꯟꯅ ꯎꯔꯔꯣꯏꯗꯧꯕ ꯅꯠꯇꯦ
ꯑꯩꯈꯣꯏ ꯂꯣꯏꯅ ꯄꯨꯟꯅ ꯁꯔꯒꯗ ꯄ꯭ꯔꯚꯨ ꯖꯤꯁꯨꯒ ꯂꯣꯏꯅꯅ ꯏꯁꯣꯔꯒꯤ ꯅꯥꯛꯇ ꯂꯣꯡꯕ ꯅꯥꯏꯗꯅ ꯂꯩꯃꯤꯟꯅꯗꯣꯏꯅꯤ ꯂꯣꯏꯕ ꯈꯪꯕ ꯅꯥꯏꯗꯅ ꯑꯩꯁꯨ ꯆꯥꯎꯒꯅꯤ ꯙꯤꯔꯦꯟꯒꯤ ꯃꯆꯥ ꯃꯥꯒꯤ ꯅꯨꯄꯤꯁꯤꯡ ꯇꯤꯜꯂꯤꯕ ꯃꯌꯥꯝ ꯄ꯭ꯔꯚꯨ ꯖꯤꯁꯨ ꯈ꯭ꯔꯤꯁꯇꯕꯨ ꯊꯥꯖꯕ ꯄꯨꯝꯅꯃꯛ ꯂꯣꯏꯅ ꯂꯩꯃꯤꯟꯅꯔꯨꯗꯣꯏꯅꯤ ꯑꯔꯥꯞꯄ ꯆꯤꯡ ꯑꯃꯗ ꯏꯃꯨꯡ ꯃꯅꯨꯡ ꯑꯃ ꯂꯩ ꯃꯐꯝꯗꯨꯗ ꯊꯕꯛ ꯁꯨꯐꯝ ꯀꯥꯁꯤ ꯃꯑꯣꯡ ꯆꯥꯗꯕꯒꯤ ꯃꯔꯝꯅ ꯌꯥꯝ ꯋꯥꯔꯦ ꯃꯥꯒꯤ ꯅꯨꯄꯤ ꯑꯉꯥꯡꯁꯤꯡꯅ ꯋꯥꯅ ꯄꯨꯟꯁꯤ ꯂꯦꯟꯕꯁꯤꯗ ꯃꯥꯁꯨ ꯌꯥꯝ ꯅꯨꯡꯉꯥꯏꯖꯗꯕ ꯏꯈꯪ ꯈꯪꯍꯧꯗꯅ ꯑꯔꯥꯞꯄ ꯀꯤꯂꯣꯃꯤꯇꯔ 1,000 ꯍꯦꯟꯅ ꯂꯥꯞꯄ ꯃꯐꯝꯗ ꯊꯕꯛ ꯑꯃ ꯐꯪ ꯃꯥꯅ ꯑꯗꯨꯗ ꯆꯠꯀꯗꯧꯕꯁꯤꯗ ꯃꯥꯒꯤ ꯅꯨꯄꯤꯅ ꯆꯠꯈ꯭ꯔꯕꯗ ꯋꯥꯔꯁꯨ ꯋꯥꯅ ꯁꯤꯗ ꯁꯨꯝ ꯂꯩꯃꯤꯟꯅꯁꯤ ꯅꯪ ꯌꯥꯎꯗꯅ ꯂꯩꯕꯁꯤ ꯌꯥꯝ ꯅꯨꯡꯉꯥꯏꯗꯧ ꯃꯥꯟꯗꯦ ꯁꯨꯡꯉꯝ ꯉꯝꯃꯣꯏ ꯃꯆꯥꯁꯤꯡꯅꯁꯨ ꯕꯕꯥ ꯅꯪ ꯂꯩꯇ꯭ꯔ ꯑꯩꯈꯣꯏ ꯀꯃꯥꯏꯅ ꯁꯤꯗ ꯂꯩꯗꯣ ꯅꯪ ꯌꯥꯎꯗꯅ ꯀꯃꯥꯏꯅ ꯂꯩꯗꯣ ꯆꯠꯈꯤꯅꯣ ꯅꯤꯄꯥꯗꯨꯅꯗꯤ ꯑꯩ ꯆꯠꯇꯕ ꯌꯥꯗꯦ ꯅꯈꯣꯏꯒꯤ ꯐꯅꯅꯕ ꯅꯈꯣꯏꯒꯤ ꯅꯨꯡꯉꯥꯏꯅꯅꯕꯒꯤꯗꯃꯛꯇꯅꯤ ꯑꯩꯅ ꯆꯠꯇꯣꯏꯁꯤ ꯀꯨꯏꯔꯣꯏ ꯆꯍꯤ 2 ꯈꯛꯇꯪ ꯑꯩ ꯇꯨꯡꯗ ꯍꯜꯂꯣꯏ ꯑꯩ ꯋꯥꯅ ꯀꯟꯅ ꯁꯨꯅꯣꯝꯗꯅ ꯁꯦꯟ ꯇꯥꯔꯨꯒꯦ ꯑꯗꯨꯒ ꯅꯈꯣꯏꯕꯨ ꯂꯧꯕ ꯂꯥꯛꯀꯅꯤ ꯑꯩꯈꯣꯏ ꯄꯨꯟꯅ ꯑꯃꯨꯛ ꯂꯩꯃꯤꯟꯅꯗꯣꯏꯅꯤ ꯏꯁꯣꯔꯅꯁꯨ ꯕꯣꯔ ꯄꯤꯅꯕꯤꯗꯨꯅ ꯃꯐꯝ ꯑꯗꯨꯗ ꯃꯥꯕꯨ ꯅꯨꯡꯁꯤꯕ ꯃꯤ ꯃꯌꯥꯝ ꯊꯣꯔꯛꯑꯦ ꯊꯕꯛ ꯁꯨꯃꯤꯟꯅꯔꯤꯕ ꯃꯤ ꯃꯌꯥꯝꯗꯨꯒꯁꯨ ꯅꯨꯡꯁꯤꯅ ꯆꯥꯟꯅꯅ ꯂꯩꯃꯤꯟꯅꯩ ꯑꯍꯥꯟꯕꯒꯤ ꯃꯥꯒꯤ ꯑꯔꯥꯞꯄ ꯆꯤꯡꯒꯤ ꯃꯐꯝ ꯑꯗꯨꯗ ꯊꯦꯡꯅꯔꯕ ꯑꯋꯥꯕ ꯃꯌꯥꯝꯗꯣ ꯑꯃꯠꯇ ꯂꯩꯇꯦ ꯑꯅꯥ ꯑꯌꯦꯛꯁꯨ ꯌꯥꯎꯗꯅ ꯃꯥꯅ ꯁꯦꯟꯁꯤ ꯃꯊꯪ ꯇꯥꯕꯗꯒꯤ ꯁꯦꯟꯁꯤꯗ ꯃꯐꯝ ꯑꯗꯨꯗꯁꯨ ꯑꯃ ꯂꯩꯔꯦ ꯑꯗꯨꯗꯒꯤꯗꯤ ꯃꯥꯅ ꯍꯥꯏꯔꯝꯕꯒꯨꯝꯅ ꯆꯍꯤ 2ꯒꯤ ꯃꯇꯨꯡꯗ ꯃꯌꯨꯝꯗ ꯍꯜꯂꯛꯑꯒ ꯑꯥꯗ ꯁꯨꯝ ꯂꯩꯔꯕꯅꯤ ꯆꯠꯁꯤ ꯑꯩꯈꯣই ꯄꯨꯟꯅ ꯑꯃꯨꯛ ꯂꯩꯃꯤꯟꯅꯔꯨꯔꯁꯤ ꯆꯍꯤ 2 ꯑꯩꯈꯣꯏ ꯀꯥꯏꯅꯔꯨꯔꯦꯗꯅ ꯍꯧꯖꯤꯛꯇꯤ ꯑꯃꯨꯛ ꯀꯥꯏꯅꯔꯔꯣꯏ ꯅꯨꯡꯉꯥꯏꯅ ꯂꯩꯃꯤꯟꯅꯔꯨꯔꯒ ꯃꯈꯣꯏ ꯍꯔꯥꯎ ꯍꯔꯥꯎ ꯆꯠꯂꯒ ꯑꯅꯧꯕ ꯃꯐꯝ ꯑꯅꯧꯕ ꯁꯍꯔ ꯆꯤꯡꯒꯤ ꯂꯝ ꯑꯗꯨꯗ ꯂꯩꯇꯕ ꯄꯣꯠ ꯆꯩ ꯄꯨꯝꯅꯃꯛ ꯁꯨꯅ ꯂꯩꯔꯕ ꯇꯥꯏꯕꯪ ꯄꯥꯟꯕꯒꯤ ꯍꯔꯥꯎꯕ ꯅꯨꯡꯉꯥꯏꯕꯅ ꯊꯜꯂꯕ ꯃꯐꯝ ꯑꯗꯨꯗ ꯃꯈꯣꯏ ꯅꯨꯡꯁꯤꯅ ꯂꯩ ꯉꯁꯤ ꯑꯩꯈꯣꯏꯅ ꯑꯣꯖꯥ ꯙꯤꯔꯦꯟ ꯀꯥꯏꯅꯕꯁꯤ ꯂꯣꯝꯕ ꯅꯥꯏꯗꯕ ꯃꯇꯝ ꯐꯥꯎꯕꯒꯤ ꯅꯠꯇꯦ ꯃꯥ ꯑꯃꯨꯛ ꯍꯟꯅ ꯎꯅꯔꯔꯣꯏꯗꯧꯕ ꯅꯠꯇꯦ ꯑꯩꯈꯣꯏ ꯂꯣꯏꯅ ꯃꯥꯒ ꯑꯃꯨꯛ ꯎꯅꯒꯅꯤ ꯄ꯭ꯔꯚꯨ ꯌꯤꯁꯨ ꯈ꯭ꯔꯤꯁꯇꯅ ꯂꯦꯡꯕꯤꯔꯛꯄ ꯃꯇꯝ ꯑꯗꯨꯗ ꯑꯅꯤꯔꯛ ꯁꯨꯕ ꯑꯣꯏꯅ ꯂꯥꯛꯄꯤꯕ ꯃꯇꯝ ꯑꯗꯨꯗ ꯑꯩꯈꯣꯏ ꯂꯣꯏꯅ ꯄ꯭ꯔꯚꯨ ꯌꯤꯁꯨ ꯈ꯭ꯔꯤꯁꯇꯕꯨ ꯑꯣꯛꯃꯤꯟꯅꯒꯅꯤ ꯄ꯭ꯔꯚꯨ ꯌꯤꯁꯨ ꯈ꯭ꯔꯤꯁꯇꯕꯨ ꯑꯣꯛꯄ ꯃꯇꯝ ꯑꯗꯨꯗ ꯃꯣꯡꯐꯝꯗꯒꯤ ꯍꯧꯒꯠꯂꯗꯨꯅ ꯃꯥꯅ ꯑꯩꯈꯣꯏꯒꯤ ꯃꯥꯡ ꯊꯥꯒꯅꯤ ꯉꯁꯥꯏ ꯑꯩꯈꯣꯏꯅ ꯄꯥꯊꯣꯛꯄꯗ ꯍꯤꯡꯗꯨꯅ ꯂꯩꯍꯧꯔꯤꯕ ꯑꯩꯈꯣꯏꯅ ꯃꯥꯡ ꯁꯨꯛꯊꯥ ꯊꯥꯔꯣꯏ ꯁꯤꯈ꯭ꯔꯕ ꯃꯐꯝꯗ ꯂꯩꯔꯤꯕꯁꯤꯡꯅ ꯍꯥꯟꯅ ꯍꯤꯡꯒꯠꯂꯒ ꯃꯈꯣꯏꯅ ꯃꯥꯡ ꯊꯥꯒꯅꯤ ꯑꯗꯨꯗꯒꯤꯗꯤ ꯄ꯭ꯔꯚꯨ ꯌꯤꯁꯨꯅ ꯑꯩꯅ ꯅꯈꯣꯏꯒꯤꯗꯃꯛ ꯃꯐꯝ ꯊꯧꯔꯥꯡ ꯇꯧꯔꯤꯕꯅꯤ ꯑꯩ ꯂꯥꯛꯑ ꯅꯈꯣꯏꯕꯨ ꯑꯃꯨꯛ ꯄꯨꯕꯤꯗꯣꯏꯅꯤ ꯍꯥꯏꯕ ꯃꯐꯝ ꯑꯗꯨꯗ ꯃꯥꯁꯨ ꯆꯠꯀꯅꯤ ꯑꯩꯈꯣꯏꯁꯨ ꯆꯠꯀꯅꯤ ꯁꯤꯕꯒꯤ ꯋꯥꯡꯃꯗ ꯂꯩꯔꯤꯕ ꯅꯨꯡꯉꯥꯏꯕꯅ ꯊꯜꯂꯕ ꯁꯍꯔ ꯁꯔꯒ ꯂꯝꯗꯝ ꯑꯗꯨꯗ ꯂꯣꯝꯕ ꯅꯥꯏꯗꯅ ꯏꯁꯣꯔꯒꯤ ꯃꯇꯤꯛ ꯃꯒꯨꯟ ꯊꯥꯒꯠꯇꯨꯅ ꯏꯁꯩ ꯁꯛꯇꯨꯅ ꯑꯩꯈꯣꯏ ꯂꯩꯔꯨꯒꯅꯤ ꯃꯐꯝ ꯑꯗꯨꯗꯗꯤ ꯑꯅꯥꯕꯁꯨ ꯑꯃꯠꯇ ꯂꯩꯔꯔꯣꯏ ꯇꯥꯏꯕꯪ ꯄꯥꯟꯁꯤꯗꯗꯤ ꯃꯤꯅ ꯍꯥꯏꯅꯕ ꯂꯩ ꯀꯦꯟꯁꯔꯒ ꯂꯥꯟꯊꯦꯡꯅꯕꯗ ꯀꯦꯟꯁꯔꯅ ꯉꯝꯈ꯭ꯔꯦ ꯑꯗꯨꯕꯨ ꯁꯔꯒ ꯂꯝꯗꯝꯗꯗꯤ ꯀꯦꯟꯁꯔꯒ ꯂꯥꯟꯊꯦꯡꯅꯕꯁꯤ ꯌꯥꯝ ꯂꯩꯔꯔꯣꯏ ꯙꯤꯔꯦꯟꯅꯁꯨ ꯁꯣꯏꯗꯅꯃꯛ ꯑꯋꯥꯕ ꯈꯥꯡꯉꯝꯒꯅꯤ ꯆꯩꯅꯥꯈꯣꯟ ꯈꯥꯡꯉꯝꯒꯅꯤ ꯑꯗꯨꯕꯨ ꯁꯔꯒ ꯂꯝꯗꯝꯗꯗꯤ ꯀꯦꯟꯁꯔꯒꯤ ꯑꯅꯥꯕ ꯑꯃꯨꯛ ꯂꯩꯔꯔꯣই ꯃꯥꯅ ꯑꯅꯥꯕ ꯈꯥꯡꯕꯗꯨ ꯎꯔꯒ ꯃꯥꯒꯤ ꯅꯨꯄꯤ ꯑꯉꯥꯡꯅꯁꯨ ꯄꯨꯛꯅꯤꯡ ꯁꯣꯏꯗꯅ ꯋꯥꯔꯝꯒꯅꯤ ꯄꯨꯛꯅꯤꯡ ꯁꯣꯜꯂꯝꯒꯅꯤ ꯑꯗꯨꯒꯨꯝꯕꯗꯨ ꯁꯔꯒ ꯂꯝꯗꯝꯗꯗꯤ ꯂꯩꯔꯔꯣꯏ ꯍꯥꯏꯔꯤꯕ ꯃꯐꯝ ꯑꯁꯤꯗꯤ ꯅꯨꯃꯤꯠ ꯊꯣꯛꯄꯁꯨ ꯂꯩꯇꯦ ꯇꯥꯕꯁꯨ ꯂꯩꯇꯦ ꯑꯗꯨꯕꯨ ꯃꯇꯝ ꯄꯨꯝꯅꯃꯛꯇ ꯏꯁꯣꯔꯒꯤ ꯃꯉꯥꯜꯅ ꯉꯥꯟꯗꯨꯅ ꯂꯩ ꯑꯃꯝꯕ ꯀꯧꯕ ꯂꯩꯔꯔꯣꯏ ꯍꯥꯏꯔꯤꯕ ꯃꯐꯝ ꯑꯗꯨꯗ ꯀꯅꯥ ꯆꯠꯀꯅꯤ ꯌꯤꯁꯨ ꯈ꯭ꯔꯤꯁꯇꯕꯨ ꯊꯥꯖꯕ ꯃꯤꯁꯤꯡ ꯑꯩꯒꯤ ꯀꯟꯕꯤꯌꯣ ꯃꯄꯨꯅꯤ ꯍꯥꯏꯅ ꯂꯧꯁꯤꯟꯖꯕ ꯃꯤꯁꯤꯡ ꯍꯤꯡꯕꯒꯤ ꯂꯥꯏꯔꯤꯛꯇ ꯃꯤꯡ ꯆꯥꯎꯔꯕ ꯌꯤꯁꯨꯒꯤ ꯏꯅ ꯆꯥꯝꯊꯣꯛꯆꯔꯕ ꯃꯤꯁꯤꯡꯅ ꯆꯠꯀꯗꯧꯔꯤꯕꯅꯤ ꯏꯁꯣꯔꯅ ꯑꯩꯈꯣꯏ ꯃꯌꯥꯝꯒꯤꯗꯃꯛꯇ ꯕꯣꯔ ꯄꯤꯅꯕꯤꯕ ꯑꯣꯏꯁꯅꯨ ꯑꯥꯃꯦꯟ